ꯑꯃꯝꯕ ꯀꯥꯖꯥꯎ ꯑꯗꯨꯗ ꯁꯨꯗꯦ ꯃꯊꯟꯇ ꯇꯥꯁꯤꯜꯂꯒ ꯐꯝꯂꯤ꯫ ꯃꯁꯥ ꯄꯨꯝꯅꯃꯛꯇꯣ ꯑꯉꯥꯡꯕ ꯏꯈꯦꯡꯅ ꯇꯩꯗꯨꯅ ꯁꯦꯠꯂꯤꯕ ꯃꯐꯤ ꯐꯥꯎꯕ ꯏꯒꯤ ꯃꯆꯨꯇꯅ ꯂꯨꯞꯂꯦ꯫ ꯃꯄꯥꯟꯗ ꯃꯤ ꯌꯧ ꯌꯧ ꯂꯥꯡꯕꯒꯤ ꯈꯣꯟꯖꯦꯜ ꯀꯌꯥꯁꯨ ꯇꯥꯔꯤ꯫ ꯈꯣꯟꯖꯦꯜ ꯃꯥꯒꯤ ꯈꯣꯡꯊꯥꯡꯅ ꯅꯤꯟꯕ ꯃꯈꯩ ꯍꯧꯔꯤ꯫ ꯆꯣꯡꯂꯤꯕ ꯃꯤꯍꯨꯜꯒꯤ ꯈꯣꯟꯖꯦꯜꯗꯨ ꯍꯦꯟꯒꯠꯂꯛꯏ꯫ ꯅꯥꯁꯣꯟ ꯄꯤꯛꯅ ꯇꯥꯔꯤꯕ ꯈꯣꯟꯖꯦꯜ ꯀꯌꯥꯅ ꯈꯥꯡꯕ ꯉꯝꯂꯛꯇ꯭ꯔꯗꯨꯅ ꯃꯈꯨꯠ ꯑꯅꯤ ꯆꯪꯅ ꯅꯥꯀꯣꯡ ꯃꯦꯟꯗꯨꯅ ꯇꯞꯅ ꯁꯣꯜꯂꯛꯏ꯫ "ꯑꯩ ꯃꯤ ꯍꯥꯠꯇꯦ꯫ ꯑꯩ ꯃꯤ ꯍꯥꯠꯇꯦ꯫ ꯑꯩ ꯀꯅꯥꯁꯨ ꯍꯥꯠꯇꯦ꯫ ꯑꯩ ꯃꯤ ꯍꯥꯠꯇꯦ꯫ ꯅꯈꯣꯏ ꯀꯅꯥꯕꯨꯁꯨ ꯑꯩꯕꯨ ꯐꯥꯕ ꯌꯥꯔꯣꯏ꯫ ꯑꯩ ꯃꯤ ꯍꯥꯠꯇꯦ꯫ ꯑꯩꯅ ꯀꯅꯥꯁꯨ ꯍꯥꯠꯇꯦ꯫" ꯋꯥꯍꯩꯗꯨ ꯍꯥꯏꯅ ꯍꯥꯏꯅ ꯃꯁꯥꯗꯨ ꯇꯨꯡꯗ ꯇꯞꯅ ꯍꯜꯂꯤ꯫ ꯃꯥꯅ ꯍꯜꯂꯤꯕ ꯃꯈꯩ ꯃꯅꯥꯛꯇ ꯇꯥꯗꯨꯅ ꯂꯩꯔꯤꯕ ꯑꯁꯤꯕ ꯍꯛꯆꯥꯡꯁꯤꯡꯗꯨꯁꯨ ꯇꯞꯅ ꯇꯞꯅ ꯆꯪꯁꯤꯜꯂꯛꯄꯒꯨꯝ ꯇꯧꯏ꯫ ꯍꯦꯟꯅ ꯍꯦꯟꯅ ꯅꯛꯁꯤꯜꯂꯛꯂꯦ꯫ ꯁꯨꯗꯦ ꯄꯥꯈꯠꯄꯅ ꯍꯦꯜꯂꯛꯇꯨꯅ ꯈꯣꯟꯖꯦꯜ ꯊꯣꯛꯅ ꯀꯞꯇꯨꯅ ꯂꯥꯎꯔꯛꯂꯦ꯫ ꯑꯁꯤꯕ ꯍꯛꯆꯥꯡꯁꯤꯡꯗꯨꯕꯨ ꯌꯦꯡꯂꯒ, "ꯆꯪꯁꯤꯜꯂꯛꯀꯅꯨ꯫ ꯅꯈꯣꯏ ꯑꯩꯒꯤ ꯅꯥꯛꯇꯒꯤ ꯂꯥꯞꯈ꯭ꯔꯣ꯫ ꯑꯩ ꯃꯤ ꯍꯥꯠꯄꯤ ꯅꯠꯇꯦ꯫ ꯑꯩ ꯀꯅꯥꯕꯨꯁꯨ ꯍꯥꯠꯇꯦ꯫ ꯑꯩꯒꯤ ꯅꯥꯛꯇ ꯆꯪꯁꯤꯜꯂꯛꯀꯅꯨ꯫" ꯀꯞꯅ ꯀꯞꯅ ꯃꯃꯤꯠꯇꯨ ꯆꯦꯖꯦꯠ ꯎꯏꯁꯤꯜꯂꯒ ꯈꯥꯡꯉꯤ꯫ ꯃꯤꯠꯃꯥꯡꯗ ꯎꯔꯤꯕ, ꯅꯥꯀꯣꯡꯗ ꯇꯥꯔꯤꯕ ꯈꯣꯟꯖꯦꯜ ꯀꯌꯥ ꯑꯗꯨ ꯈꯥꯡꯕ ꯉꯝꯃꯛꯇꯕꯗ ꯃꯃꯤꯠꯇꯨ ꯆꯦꯖꯦꯠ ꯎꯏꯁꯤꯜꯂꯒ ꯈꯥꯡꯕꯅꯤ꯫ ꯇꯥꯟꯖꯥꯗꯨꯃꯛꯇꯗ ꯃꯝꯂꯕ ꯀꯥ ꯑꯗꯨꯒꯤ ꯊꯣꯡꯗꯨ ꯇꯞꯅ ꯍꯥꯡꯗꯣꯔꯛꯂꯤ꯫ ꯀꯥ ꯍꯦꯟꯅ ꯌꯥꯛꯂꯕ ꯃꯉꯥꯜ ꯑꯃꯅ ꯁꯤꯟꯕ ꯊꯨꯡꯅ ꯌꯩꯔꯔꯦ꯫ ꯂꯣꯏꯅ ꯂꯣꯏꯅꯅ ꯅꯨꯄꯥ ꯑꯃ ꯁꯨꯗꯦꯒꯤ ꯅꯥꯛ ꯇꯝꯅ ꯇꯞꯅ ꯇꯞꯅ ꯆꯪꯁꯤꯜꯂꯛꯏ꯫ ꯃꯥꯒꯤ ꯈꯣꯡꯊꯥꯡ ꯃꯈꯣꯜ ꯑꯗꯨ ꯅꯠꯇꯅ ꯑꯇꯣꯞꯄ ꯈꯣꯟꯖꯦꯜ ꯑꯃ ꯇꯥꯈꯤꯗ꯭ꯔꯦ꯫ ꯂꯥꯡꯂꯝꯕ ꯄꯨꯝꯅꯃꯛꯇꯨ ꯆꯞ ꯂꯦꯞꯈ꯭ꯔꯦ꯫ ꯅꯣꯟꯊꯔꯒ ꯂꯩꯔꯝꯕ ꯃꯥꯁꯨ ꯇꯞꯅ ꯑꯣꯟꯈꯠꯂꯒ ꯌꯦꯡꯂꯛꯏ꯫ ꯅꯨꯄꯥꯗꯨꯒꯤ ꯁꯛꯇꯝꯗꯣ ꯂꯥꯛꯁꯤꯟꯕꯗꯤ ꯉꯝꯗ꯭ꯔꯦ ꯍꯥꯏꯕꯕꯨ ꯌꯦꯡꯕꯗ ꯅꯍꯥ ꯃꯥꯜꯂꯤ, ꯇꯅꯧ ꯇꯅꯧꯕ ꯁꯕꯥꯟꯅꯤ꯫ ꯃꯥꯅ ꯌꯦꯡꯂꯤꯕꯒꯤ ꯃꯇꯤꯛ ꯅꯛꯁꯤꯜꯂꯛꯂꯦ꯫ ꯃꯥꯅ ꯆꯪꯁꯤꯜꯂꯛꯄꯒꯤ ꯃꯇꯤꯛ ꯁꯨꯗꯦ ꯄꯥꯈꯠꯅ ꯇꯨꯡꯗ ꯇꯞꯅ ꯇꯞꯅ ꯍꯟꯕ ꯍꯧꯏ꯫ ꯑꯗꯨꯕꯨ ꯈꯣꯡꯊꯥꯡ ꯌꯥꯡꯂꯕ ꯅꯨꯄꯥ ꯑꯗꯨꯅ ꯍꯥꯟꯈ꯭ꯔꯦ꯫ ꯋꯥꯗꯤ ꯉꯥꯡꯗ ꯁꯨꯗꯦꯗ ꯃꯤꯀꯨꯞ ꯈꯔ ꯌꯦꯡꯂꯝꯂꯒ ꯃꯈꯨꯠꯇ ꯄꯥꯏꯔꯤꯕ ꯈꯕꯔꯗꯨ ꯃꯈꯥꯗ ꯇꯞꯅ ꯊꯥꯗꯔꯛꯂꯤ꯫ ꯁꯨꯗꯦ ꯈꯕꯔꯗꯨꯗ ꯇꯥꯟꯅꯗꯨꯅ ꯌꯦꯡꯂꯛꯏ꯫ ꯊꯣꯡꯗꯒꯤ ꯃꯨꯁꯤ ꯃꯨꯁꯤ ꯆꯪꯂꯛꯄ ꯃꯉꯥꯜ ꯑꯗꯨꯅ ꯃꯌꯦꯛ ꯁꯦꯡꯅ ꯎꯍꯜꯂꯤ꯫ ꯍꯦꯗꯂꯥꯏꯟꯁ ꯑꯗꯨꯗ ꯃꯌꯦꯛ ꯁꯦꯡꯕ ꯑꯃꯗꯤ ꯃꯔꯤꯛ ꯆꯨꯝꯅ ꯊꯥꯔꯤꯕ ꯖꯔꯅꯦꯂꯤꯁ ꯕꯦꯗꯅꯥ ꯑꯃꯗꯤ ꯃꯅꯥꯎ ꯀꯨꯟꯖꯣ ꯁꯛꯈꯪꯗꯕꯁꯤꯡꯅ ꯇꯝꯊꯤꯅ ꯍꯥꯠꯂꯝꯂꯦ꯫ ꯃꯌꯦꯛ ꯂꯥꯅ ꯊꯥꯔꯤꯕ ꯋꯥꯍꯩꯁꯤꯡ ꯑꯗꯨ ꯎꯕꯗ ꯁꯨꯗꯦ ꯇꯞꯅ ꯇꯞꯅ ꯁꯣꯔ ꯍꯣꯟꯕ ꯍꯧꯔꯛꯂꯦ꯫ "ꯑꯩ ꯃꯤ ꯍꯥꯠꯇꯦ꯫ ꯑꯩ ꯀꯅꯥꯕꯨꯁꯨ ꯍꯥꯠꯇꯦ꯫ ꯑꯩ ꯀꯩꯝꯇ ꯈꯪꯗꯦ꯫ ꯑꯩ ꯃꯤ ꯍꯥꯠꯄꯤ ꯅꯠꯇꯦ꯫ ꯑꯩ ꯃꯤ ꯍꯥꯠꯄꯤ ꯅꯠꯇꯤꯌꯦ!" ꯑꯔꯣꯏꯕꯒꯤ ꯋꯥꯍꯩꯗꯣ ꯈꯣꯟꯖꯦꯜ ꯊꯣꯛꯅ ꯂꯥꯎꯈꯤ, ꯅꯤꯟꯕ ꯃꯈꯩ ꯌꯥꯎꯅ, ꯍꯧꯅ꯫ ꯇꯥꯏꯕꯪ ꯐꯥꯎꯅ ꯂꯥꯎꯊꯣꯛꯂꯨꯔꯦ꯫ ꯇꯥꯏꯕꯪ ꯐꯥꯎꯔꯛꯂꯕꯗ ꯍꯤꯞꯅ ꯍꯤꯞꯅ ꯐꯨꯛ ꯍꯧꯒꯠꯂꯛꯂꯦ꯫ ꯃꯤꯀꯞ ꯊꯣꯔꯛꯄ ꯃꯤꯀꯨꯞꯇ ꯄꯨꯝꯅꯃꯛ ꯃꯪꯂꯥꯟ ꯑꯣꯏꯔꯝꯂꯦ꯫ ꯅꯥꯀꯟꯗ ꯂꯩꯊꯣꯔꯛꯄꯗ ꯍꯥꯊꯨ ꯍꯥꯊꯨ ꯌꯦꯡꯂꯛꯏ꯫ ꯃꯄꯨꯔꯣꯏꯕ ꯂꯩꯔꯝꯗꯕꯗꯨꯗ ꯁꯨꯗꯦ ꯁꯣꯔꯗꯨ ꯇꯞꯅ ꯍꯣꯟꯊꯔꯒ ꯄꯥꯈꯠꯈꯤꯕ ꯃꯤꯍꯨꯜ ꯑꯗꯣ ꯐꯥꯊꯅꯕ ꯍꯣꯠꯅꯩ꯫ ꯑꯗꯨꯕꯨ ꯃꯍꯥꯛ ꯂꯩꯇꯥꯗ꯭ꯔꯦ꯫ ꯐꯅ ꯐꯥꯊꯗꯨꯅꯁꯨ ꯇꯞꯊꯧ ꯍꯥꯏꯕ ꯃꯌꯥꯗ꯭ꯔꯦ꯫ ꯑꯍꯤꯡꯅꯤ ꯇꯥꯏꯕꯪꯅꯤ ꯈꯪꯈꯤꯗ꯭ꯔꯦ꯫ ꯑꯀꯤꯕ ꯄꯨꯝꯅꯃꯛ ꯑꯃꯨꯕ ꯅꯣꯡꯍꯧꯒꯨꯝ ꯂꯥꯛꯂꯕꯗ ꯒ꯭ꯌꯥꯟ ꯉꯥꯎꯅ ꯃꯣꯟ ꯃꯅꯥꯛꯇ ꯂꯩꯔꯤꯕ ꯐꯣꯟꯗꯣ ꯂꯧꯊꯣꯛꯂꯒ ꯔꯥꯅꯤꯗ ꯌꯥꯝꯅ ꯊꯨꯅ ꯗꯥꯏꯜ ꯇꯧꯏ꯫ ꯔꯤꯡꯗꯨ ꯐꯅ ꯀꯨꯏꯅ ꯆꯠꯂꯤ, ꯄꯥꯛ ꯍꯦꯛ ꯄꯥꯏꯔꯛꯇꯦ꯫ ꯑꯊꯦꯡꯕ ꯑꯍꯤꯡꯅꯤ, ꯇꯨꯝꯊꯅꯕ ꯃꯇꯥꯡꯅꯤ꯫ ꯑꯗꯨꯕꯨ ꯑꯔꯣꯏꯕ ꯔꯤꯡ ꯑꯗꯨꯗ ꯇꯞꯅ ꯄꯥꯏꯈꯠꯂꯛꯂꯦ꯫ ꯔꯥꯅꯤꯅ ꯋꯥ ꯑꯃꯠꯇ ꯍꯥꯏꯕ ꯅꯪꯗ꯭ꯔꯤꯉꯩ ꯁꯨꯗꯦ ꯄꯥꯈꯠꯅ ꯊꯥ ꯊꯥ, "ꯑꯩ ꯀꯅꯥꯁꯨ ꯌꯦꯡꯂꯔꯣꯏ ꯔꯥꯅꯤ꯫ ꯂꯣꯏꯅ ꯃꯥꯡꯍꯟꯈ꯭ꯔꯣ꯫ ꯍꯧꯖꯤꯛꯃꯛ ꯈꯨꯗꯛꯁꯤꯗ꯫ ꯑꯩꯒꯤ ꯏꯃꯥꯡꯃꯛꯇꯗ ꯄꯨꯝꯅꯃꯛꯇꯣ ꯎꯠ ꯑꯣꯜꯍꯟꯈꯤꯕ ꯄꯥꯝꯃꯤ꯫ ꯑꯩꯅ ꯍꯥꯏꯕ ꯃꯨꯟꯅ ꯇꯥꯎ꯫ ꯃꯁꯤꯅ ꯈ꯭ꯋꯥꯏꯗꯒꯤ ꯐꯒꯅꯤ꯫ ꯇꯨꯡꯗ ꯂꯥꯛꯄ ꯈꯨꯗꯤꯡ ꯑꯩ ꯊꯦꯡꯅꯒꯦ꯫ ꯑꯩ ꯄꯨꯝꯅꯃꯛ ꯉꯝꯅꯤ꯫" ꯇꯧꯔꯛꯂꯤꯕ ꯃꯇꯧꯗꯨꯗ ꯔꯥꯅꯤ ꯚꯥꯞ ꯇꯥꯈ꯭ꯔꯦ꯫ ꯑꯀꯤꯕ ꯃꯪꯂꯥꯟ ꯀꯌꯥꯅ ꯃꯥꯕꯨ ꯇꯠꯇꯅ ꯑꯣꯜꯂꯤ ꯈꯪꯕꯅ ꯇꯞꯅ ꯊꯦꯝꯖꯤꯜꯂꯛꯏ, ꯃꯇꯥꯡ ꯆꯥꯗꯕꯅ꯫ "ꯏꯆꯦꯝꯁꯤ, ꯅꯅꯥꯎ ꯍꯌꯦꯡ ꯁꯣꯏꯗꯅ ꯂꯥꯛꯆꯒꯦ꯫ ꯉꯁꯤꯒꯤꯗꯤ ꯏꯆꯦ ꯄꯣꯊꯥꯕꯤꯔꯣ꯫ ꯋꯥꯐꯝ ꯑꯁꯤ ꯇꯔꯥꯏ ꯇꯔꯥꯏꯕ ꯋꯥꯔꯦꯞ ꯂꯧꯕ ꯌꯥꯔꯣꯏ꯫ ꯍꯌꯦꯡ ꯅꯅꯥꯎ ꯁꯣꯏꯗꯅ ꯂꯥꯛꯆꯒꯦ꯫ ꯍꯌꯦꯡ ꯐꯥꯎꯕꯗꯪꯗꯤ ꯑꯩꯕꯨ ꯉꯥꯏꯕꯤꯔꯝꯃꯨ꯫" ꯃꯗꯨ ꯐꯥꯎꯕ ꯇꯞꯊꯗꯦ꯫ ꯁꯣꯔ ꯊꯕꯦꯠ ꯊꯕꯦꯠ ꯍꯣꯜꯂꯒ ꯋꯥꯈꯜ ꯀꯌꯥ ꯑꯃ ꯈꯜꯂꯤ꯫ ꯃꯥꯒꯤ ꯈꯣꯡꯊꯥꯡ ꯑꯃꯅ ꯀꯔꯤ ꯑꯣꯏꯔꯛꯄ, ꯃꯥꯅ ꯅꯤꯡꯂꯤꯕ ꯑꯗꯨ ꯄꯥꯡꯊꯣꯛꯂꯨꯔꯒꯅ ꯃꯆꯥꯒꯤ ꯄꯨꯟꯁꯤꯅ ꯀꯔꯤ ꯑꯣꯏꯔꯛꯄ, ꯄꯨꯝꯅꯃꯛ ꯑꯗꯨꯅ ꯋꯥꯈꯜꯗ ꯇꯨꯔꯩ ꯑꯣꯏꯅ ꯆꯦꯜꯂꯛꯂꯕꯗ ꯁꯨꯗꯦ ꯃꯈꯨꯠꯇ ꯄꯥꯏꯔꯝꯕ ꯐꯣꯟ ꯑꯗꯣ ꯇꯞꯅ ꯇꯞꯅ ꯊꯥꯡꯗꯔꯛꯂꯦ꯫ ꯑꯍꯤꯡ ꯇꯥꯏꯕꯪ ꯈꯪꯗ ꯃꯪꯂꯥꯛꯅꯔꯕ ꯆꯣꯛꯊꯔꯕ ꯍꯛꯆꯥꯡ ꯑꯗꯣ ꯃꯗꯣꯝ ꯐꯥꯊꯔꯒ ꯂꯩꯅꯕ ꯍꯣꯠꯅꯈ꯭ꯔꯦ꯫ ꯑꯗꯨꯕꯨ ꯍꯣꯜꯂꯤꯕ ꯁꯣꯔ ꯑꯗꯣ ꯑꯗꯨꯃꯛ ꯇꯥꯔꯤ꯫ ꯀꯣꯔꯧꯍꯟꯕ ꯃꯥꯅ ꯄꯨꯗꯨꯅ ꯂꯥꯛꯄꯅꯤ ꯅꯨꯃꯤꯠ ꯑꯃ꯫ ꯃꯤꯠꯅ ꯎꯕ ꯃꯇꯝꯅꯤ ꯅꯨꯃꯤꯠ ꯊꯥ ꯍꯥꯏꯕꯗꯣ꯫ ꯎꯅ ꯎꯅ ꯃꯤꯠꯃꯥꯡꯗ ꯂꯦꯞꯂꯕ ꯄ꯭ꯔꯤꯊꯤꯕꯤꯒꯤ ꯂꯝꯖꯦꯜꯗ ꯃꯈꯣꯏꯁꯨ ꯃꯈꯣꯏꯒꯤ ꯊꯧ ꯀꯥꯏꯗꯕꯅ ꯂꯦꯞꯅ ꯂꯦꯞꯅ ꯃꯤꯠꯃꯥꯡꯗ ꯂꯦꯞꯂꯕꯅꯤ꯫ ꯃꯈꯣꯏꯒꯤ ꯈꯣꯡꯊꯥꯡꯒꯤ ꯇꯨꯡ ꯏꯟꯅꯗꯨꯅ ꯆꯠꯈꯤꯕꯅꯤ ꯃꯇꯝ, ꯍꯧꯈꯤꯕꯅꯤ ꯅꯨꯃꯤꯠ ꯀꯌꯥ꯫ ꯅꯨꯃꯤꯠ ꯅꯤꯅꯤ ꯍꯨꯝꯅꯤ ꯍꯧꯖꯤꯟꯈ꯭ꯔꯦ꯫ ꯍꯧꯖꯤꯛꯐꯥꯎ ꯃꯣꯅꯥꯒꯤ ꯃꯄꯥꯗꯣ ꯃꯆꯥꯗ ꯋꯥ ꯉꯥꯡꯗꯦ꯫ ꯃꯣꯅꯥꯅ ꯐꯅ ꯋꯥꯔꯤ ꯁꯥꯅꯕ ꯍꯣꯠꯅꯗꯨꯅꯁꯨ ꯊꯩ ꯊꯩꯗꯨꯅ ꯆꯦꯜꯂꯤ꯫ ꯉꯁꯤꯁꯨ ꯃꯗꯨ ꯃꯉꯥꯏꯔꯦ, ꯈꯕꯔ ꯄꯥꯗꯨꯅ ꯂꯩꯔꯤꯕ ꯃꯄꯥꯒꯤ ꯅꯥꯛꯇ ꯃꯣꯅꯥꯗꯣ ꯄ꯭ꯔꯞ ꯄ꯭ꯔꯞ ꯆꯪꯁꯤꯜꯂꯤ꯫ "ꯏꯄꯥ, ꯆꯥ ꯂꯩꯔꯦ꯫ ꯆꯥꯛꯁꯨ ꯂꯣꯏꯔꯕꯅꯦ꯫ ꯊꯕꯛꯁꯨ ꯃꯌꯥꯝ ꯑꯃ ꯇꯧꯕꯤꯔꯦ꯫ ꯑꯦꯀꯥꯎꯟꯗ ꯄꯩꯁꯥ ꯈꯔ ꯍꯥꯞꯆꯤꯜꯂꯛꯑꯣ, ꯑꯩ ꯗ꯭ꯔꯦꯁ ꯂꯩꯔꯨꯗꯣꯏꯅꯤ꯫" ꯋꯥ ꯉꯥꯡꯂꯣꯏ ꯈꯟꯗꯨꯅ ꯂꯩꯕ ꯃꯄꯥꯗꯣ ꯉꯝꯃꯛꯇ꯭ꯔꯦ꯫ ꯈꯕꯔꯗꯨꯗ ꯌꯦꯡꯅ ꯌꯦꯡꯅ ꯍꯥꯏꯔꯛꯏ, "ꯑꯩꯅ ꯍꯥꯏꯈꯤꯕꯗꯨꯅꯤ, ꯅꯪ ꯌꯨꯝꯗꯒꯤ ꯃꯄꯥꯟ ꯊꯣꯛꯄ ꯌꯥꯔꯣꯏ꯫" ꯃꯣꯅꯥ ꯄꯤꯁꯨꯝꯗꯨ ꯏꯟꯈꯠꯂꯒ ꯃꯃꯤꯠꯇꯨ ꯇꯞꯅ ꯑꯣꯟꯈꯠꯂꯤ꯫ ꯃꯆꯥꯒꯤ ꯃꯇꯧ ꯎꯗ꯭ꯔꯕꯁꯨ ꯈꯪꯕꯅ ꯃꯈꯥ ꯇꯥꯔꯛꯏ, "ꯁꯤꯔ ꯐꯥꯎꯕ ꯌꯥꯔꯣꯏꯗꯕ ꯊꯕꯛ ꯑꯃꯗ ꯑꯩꯕꯨ ꯍꯟꯖꯤꯟ ꯍꯟꯖꯤꯟ ꯋꯥ ꯉꯥꯡꯍꯟꯒꯅꯨ꯫ ꯅꯪꯕꯨ ꯇꯥꯏꯕꯪ ꯐꯥꯎꯍꯟꯗꯨꯅ ꯆꯥꯎꯅꯕ ꯌꯣꯛꯂꯛꯂꯤꯕ ꯑꯩꯈꯣꯏꯁꯦ ꯀꯔꯤꯁꯨ ꯅꯠꯇ꯭ꯔꯦ ꯍꯥꯏꯔꯗꯤꯅꯦ, ꯂꯦꯝꯅ ꯆꯠꯈꯣ꯫ ꯑꯩꯁꯨ ꯇꯨꯃꯤꯟꯅ ꯁꯨꯝ ꯂꯩꯕꯅꯤ꯫ ꯑꯩꯕꯨ ꯑꯉꯥꯡ ꯃꯆꯥꯗꯧꯅ ꯍꯧꯖꯤꯛ ꯐꯥꯎ ꯏꯄꯥꯅ ꯑꯩꯒꯤ ꯑꯄꯥꯝ ꯄꯥꯝꯗ ꯈꯟꯕꯤꯔꯤꯁꯦ ꯀꯩꯒꯤꯅꯣꯕ? ꯅꯨꯡꯁꯤꯅꯕꯗ ꯖꯥꯠ ꯕꯤꯖꯥꯠ ꯍꯥꯏꯕ ꯂꯩꯕ꯭ꯔꯣ ꯏꯄꯥ? ꯖꯥꯠ ꯃꯥꯟꯅꯔꯒ ꯊꯃꯣꯏ ꯇꯤꯟꯅꯗꯕꯗꯨꯕꯨꯗꯤ ꯖꯥꯠ ꯃꯥꯟꯅꯗ꯭ꯔꯁꯨ ꯊꯃꯣꯏ ꯇꯤꯟꯅꯕꯗꯨꯅ ꯐꯠꯇ꯭ꯔꯣ? ꯖꯥꯠ ꯃꯥꯟꯅꯕ ꯄꯥꯝꯗꯕ ꯅꯨꯄꯥꯗ ꯑꯩꯅ ꯀꯞꯅ ꯀꯞꯅ ꯂꯩꯕꯗꯨꯔꯣ ꯏꯄꯥꯅ ꯌꯦꯡꯅꯤꯡꯉꯤꯁꯦ?" ꯇꯞꯊꯔꯨꯔꯕ ꯃꯄꯥꯗꯣ ꯑꯃꯨꯛ ꯁꯥꯎꯔꯛꯂꯦ꯫ ꯄꯥꯔꯝꯕ ꯈꯕꯔꯗꯨ ꯂꯥꯛꯇꯨꯅ ꯂꯪꯈ꯭ꯔꯒ ꯐꯨꯛ ꯍꯧꯒꯠꯇꯨꯅ ꯃꯆꯥꯗ ꯌꯦꯡꯂꯤ꯫ "ꯅꯃꯤꯠ ꯀꯥꯕꯛ ꯀꯥꯕꯛ ꯄꯥꯡꯕ ꯍꯩꯔꯛꯄꯗ ꯉꯥꯏꯔꯤꯕ ꯅꯪꯅ ꯅꯨꯡꯁꯤꯕꯒꯤ ꯃꯔꯝꯗ ꯀꯩ ꯈꯪꯂꯒꯦ? ꯄꯨꯟꯁꯤ ꯍꯥꯏꯕꯁꯦ ꯄꯨꯟꯁꯤꯅꯤ꯫ ꯉꯁꯤ ꯍꯌꯦꯡ ꯀꯔꯤ ꯑꯣꯏꯈꯤꯅꯤ ꯇꯝꯕ ꯉꯝꯗꯕ ꯄꯨꯟꯁꯤ ꯍꯥꯏꯅꯔꯤꯕꯅꯤ꯫ ꯃꯤꯇꯩ ꯅꯤꯉꯣꯜ ꯅꯪꯅ ꯕ꯭ꯔꯥꯍꯃꯟ ꯑꯃꯒꯤ ꯏꯃꯨꯡꯗ ꯀꯔꯝꯅ ꯍꯤꯡꯂꯨꯅꯤ ꯍꯥꯏꯕꯁꯦ ꯅꯁꯥꯅ ꯋꯥꯈꯜ ꯇꯥꯎ꯫ ꯁꯦꯡꯂꯕ ꯃꯩꯇꯩ ꯑꯩꯈꯣꯏꯕꯨ ꯑꯃꯥꯡꯕꯅꯤ ꯍꯥꯏꯗꯨꯅ ꯏꯟꯊꯣꯛꯂꯤꯕ ꯌꯨꯝ ꯑꯗꯨꯗ ꯁꯥꯒꯩꯗꯨꯒꯤ ꯃꯧ ꯑꯣꯏꯅ ꯂꯥꯛꯂꯕ ꯅꯤꯉꯣꯜ ꯑꯃꯕꯨ ꯃꯈꯨꯠ ꯆꯥꯗꯕ ꯒꯧꯔꯤꯌꯥ ꯀꯟꯈ꯭ꯔꯕ ꯅꯟꯗꯔꯥꯖꯀꯤ ꯏꯃꯨꯡꯅ ꯅꯪꯕꯨ ꯅꯈꯨꯠ ꯆꯥꯕꯤꯒꯅꯤ ꯈꯟꯕ꯭ꯔꯣ?" ꯃꯣꯅꯥꯁꯨ ꯎꯄꯥꯏ ꯂꯩꯇ ꯃꯄꯥꯗ ꯇꯇꯨ ꯇꯇꯨ ꯌꯦꯡꯂꯛꯏ꯫ "ꯑꯉꯥꯡ ꯅꯈꯣꯏꯅ ꯅꯧꯅ ꯁꯦꯝꯕ ꯆꯠꯅꯕꯤ ꯑꯃꯗ ꯆꯠꯂꯕꯁꯨꯅꯦ, ꯑꯗꯨꯒꯨꯝꯂꯕ ꯏꯃꯨꯡ ꯀꯌꯥ ꯑꯃ ꯂꯩꯔꯤ꯫ ꯈꯨꯠ ꯆꯥꯗꯕ ꯍꯥꯏꯕꯁꯤ ꯐꯖꯕꯤ ꯂꯣꯟꯗ ꯃꯈꯣꯏꯒꯤ ꯆꯠꯅꯕꯤ ꯑꯣꯏꯔꯕꯁꯨ ꯌꯥꯝꯅ ꯊꯤꯈ꯭ꯔꯕ ꯊꯃꯣꯏ ꯁꯣꯛꯅꯤꯡꯉꯥꯏ ꯑꯣꯏꯕ ꯋꯥꯔꯤꯅꯤ꯫ ꯃꯄꯥꯗꯣ ꯇꯞꯊꯔꯒ ꯃꯈꯥ ꯇꯥꯔꯛꯏ, "ꯃꯧ ꯑꯃꯅꯤ ꯍꯥꯏꯗꯅ ꯅꯪꯅ ꯌꯨꯝꯗꯨꯗ ꯂꯩꯔꯒ ꯀꯩꯗꯧꯔꯨꯅꯤ? ꯅꯅꯦꯝ ꯅꯀꯨꯗ ꯆꯥꯛ ꯆꯥꯛꯈꯨꯝ ꯑꯃ ꯄꯤꯖꯕꯒꯤ ꯍꯛ ꯂꯩꯇꯦ꯫ ꯏꯁꯣꯔꯗ ꯂꯩ ꯃꯅꯥ ꯑꯃ ꯐꯥꯎꯕ ꯀꯠꯄꯒꯤ ꯍꯛ ꯂꯩꯇ꯫ ꯃꯒꯨꯟ ꯍꯥꯏꯕꯗꯣ ꯌꯥꯎꯗꯅ ꯅꯪꯅ ꯂꯦꯜꯂꯨꯒꯗꯕ ꯄꯨꯟꯁꯤꯗꯣ ꯏꯄꯥ ꯌꯦꯡꯅꯤꯡꯗꯦ꯫ ꯕ꯭ꯔꯥꯍꯃꯟ ꯑꯣꯏꯔꯕꯁꯨ ꯃꯈꯜ ꯃꯈꯜ ꯂꯩ꯫ ꯑꯗꯨꯕꯨ ꯅꯟꯗꯔꯥꯖꯀꯤ ꯏꯃꯨꯡꯗꯨꯗꯤ ꯅꯪꯅ ꯂꯩꯔꯨꯕ ꯉꯝꯂꯣꯏ꯫ ꯅꯪꯅ ꯇꯁꯦꯡꯅ ꯃꯁꯤꯒꯤ ꯑꯋꯥꯕ ꯈꯪꯗ꯭ꯔꯕꯗꯤꯅꯦ, ꯆꯠꯇꯨꯅ ꯍꯪꯂꯨ, ꯀꯣꯏꯅ ꯌꯦꯡꯂꯨꯀꯣ꯫ ꯃꯤꯇꯩ ꯅꯤꯉꯣꯜ ꯅꯆꯦ ꯅꯆꯜ ꯕ꯭ꯔꯥꯍꯃꯟꯗ ꯑꯣꯡꯂꯨꯕ ꯃꯈꯣꯏꯗ ꯆꯠꯇꯨꯅ ꯍꯪꯂꯨꯀꯣ꯫" ꯈꯟꯗꯅꯕ ꯍꯣꯠꯅꯕꯅꯤ ꯃꯍꯥꯛꯁꯨ, ꯑꯗꯨꯕꯨ ꯃꯄꯥꯒꯤ ꯋꯥꯍꯩ ꯈꯨꯗꯤꯡ ꯇꯤꯡꯈꯪ ꯑꯣꯏꯔꯛꯂꯦ꯫ ꯃꯄꯤ ꯏꯔꯥ ꯆꯦꯟꯅ ꯇꯞꯂꯞꯅ ꯈꯨꯝꯂꯛꯏ, ꯑꯅꯝ ꯀꯟꯗꯨꯅ, "ꯆꯥꯛ ꯆꯥꯛꯈꯨꯝ ꯑꯃ ꯄꯤꯖꯕ, ꯏꯁꯣꯔꯗ ꯂꯩ ꯃꯅꯥ ꯑꯃ ꯀꯠꯄꯗꯨꯅ ꯊꯃꯣꯏꯒꯤ ꯃꯔꯤꯛ ꯂꯦꯞꯀꯗ꯭ꯔꯅꯦ ꯏꯄꯥ? ꯕꯕꯥ ꯃꯃꯥ ꯍꯣꯏꯅ ꯑꯩꯕꯨ ꯃꯆꯥꯅ ꯃꯆꯥꯒꯨꯝ ꯈꯜꯂꯦ ꯍꯥꯏꯕꯁꯦ ꯏꯄꯥꯁꯨ ꯈꯪꯉꯤꯕ ꯅꯠꯇ꯭ꯔꯥ? ꯃꯈꯣꯏꯅ ꯑꯩꯕꯨ ꯀꯩꯗꯧꯅꯨꯡꯗ ꯏꯟꯊꯣꯛꯇꯨꯅ ꯊꯝꯂꯣꯏꯌꯦ꯫ ꯃꯆꯥꯒꯨꯝꯗ ꯈꯟꯕꯅꯤ꯫ ꯅꯪꯕꯨ ꯃꯃꯧ ꯑꯣꯏꯅꯗꯤ ꯈꯜꯂꯝꯃꯣꯏꯗꯅ꯫ ꯅꯤꯉꯣꯜ ꯍꯥꯏꯕ ꯂꯩꯇꯦ, ꯄꯤꯕꯥ ꯍꯥꯏꯕ ꯂꯩꯇꯦ꯫ ꯑꯗꯨꯕꯨ ꯅꯤꯉꯣꯜ ꯑꯣꯏꯕꯤꯒꯤ ꯍꯧꯅꯕ ꯃꯥꯅ ꯃꯥꯅ ꯑꯣꯡꯂꯨꯕ ꯁꯥꯒꯩ ꯑꯗꯨꯒꯤ ꯃꯇꯨꯡ ꯏꯟꯕꯅꯤ꯫ ꯃꯤꯇꯩ ꯅꯤꯉꯣꯜ ꯅꯪꯅ ꯃꯤꯇꯩꯒꯤ ꯏ ꯁꯟꯗꯣꯛꯀꯅꯤ꯫ ꯃꯤꯇꯩ ꯅꯪꯅ ꯕ꯭ꯔꯥꯍꯃꯟꯗ ꯑꯣꯡꯂꯨꯕꯗ ꯕ꯭ꯔꯥꯍꯃꯟꯒꯤ ꯏ ꯁꯟꯗꯣꯛꯀꯅꯤꯅꯦ꯫ ꯃꯗꯨꯒ ꯆꯞ ꯃꯥꯟꯅꯅ ꯑꯇꯣꯞꯄ ꯂꯥꯏꯅꯤꯡꯗ ꯑꯣꯡꯂꯕꯁꯨꯅꯦ, ꯈꯨꯗꯤꯡꯃꯛ ꯆꯞ ꯃꯥꯟꯅꯅꯤ꯫ ꯑꯗꯨꯒꯨꯝꯕ ꯊꯧꯗꯣꯛ ꯃꯆꯥ ꯃꯆꯥ ꯀꯌꯥꯅ ꯃꯄꯤ ꯑꯣꯏꯔꯛꯇꯨꯅ ꯅꯣꯡꯃꯗꯤ ꯃꯩꯇꯩ ꯍꯥꯏꯕ ꯐꯨꯔꯨꯞꯁꯦ ꯃꯥꯂꯦꯝꯗꯒꯤ ꯇꯨꯡꯗ ꯃꯥꯡꯈ꯭ꯔꯗꯧꯅꯤ꯫ ꯑꯃꯨꯛꯔꯛ ꯍꯥꯏꯔꯁꯨ, 10ꯔꯛ ꯍꯥꯏꯗꯨꯅꯁꯨ, 100ꯔꯛ ꯍꯟꯖꯤꯟ ꯍꯟꯖꯤꯟ ꯍꯥꯏꯗꯨꯅꯁꯨ, ꯑꯩꯒꯤ ꯄꯥꯎꯈꯨꯝꯗꯤ ꯍꯣꯡꯂꯣꯏꯗꯕꯅꯤ꯫ ꯌꯥꯔꯣꯏ, ꯁꯨꯛꯌꯥ ꯌꯥꯔꯣꯏꯀꯣ꯫ ꯁꯤ ꯍꯥꯏꯔꯒ ꯃꯄꯥꯗꯣ ꯃꯣꯅꯥꯗ ꯁꯥꯎꯅ ꯌꯦꯡꯂꯝꯂꯒ ꯏꯃꯨꯡꯗ ꯄ꯭ꯔꯞ ꯄ꯭ꯔꯞ ꯆꯪꯈ꯭ꯔꯦ꯫ ꯇꯞꯅ ꯇꯞꯅ ꯊꯦꯝꯗꯨꯅ ꯅꯥꯟꯊꯣꯛꯀꯦ ꯈꯜꯂꯨꯕ ꯑꯔꯦꯝꯕ ꯇꯥꯔꯦ꯫ ꯈꯨꯠꯇ ꯄꯥꯏꯔꯤꯕ ꯐꯣꯟꯗꯨꯗ ꯂꯤꯑꯣꯒꯤ ꯃꯦꯁꯦꯖ ꯍꯟꯖꯤꯟ ꯍꯟꯖꯤꯟ ꯂꯥꯛꯂꯤ꯫ ꯅꯨꯡꯁꯤꯕ ꯃꯥꯒꯤ ꯇꯨꯡ ꯏꯟꯒꯗꯕꯁꯨ ꯑꯄꯣꯛꯄ ꯃꯄꯥꯒꯤ ꯅꯨꯡꯁꯤꯕꯅ ꯐꯥꯖꯤꯟꯕꯤꯈ꯭ꯔꯦ꯫ ꯍꯟꯖꯤꯟ ꯍꯟꯖꯤꯟ ꯊꯥꯔꯛꯂꯤꯕ ꯂꯤꯑꯣꯒꯤ ꯃꯦꯁꯦꯖꯇꯣ ꯌꯦꯡꯂꯤ꯫ "ꯇꯨꯃꯤꯟ ꯂꯩꯈꯤꯅꯨ, ꯑꯩ ꯇꯧꯐꯝ ꯈꯪꯗ꯭ꯔꯦꯕ ꯃꯣꯅꯥ꯫ ꯅꯪꯅ ꯍꯥꯏꯕꯗꯣ ꯑꯩ ꯌꯥꯔꯒꯦꯕ꯫ ꯑꯇꯦꯟꯕ ꯃꯇꯝ ꯈꯔꯁꯤꯗ ꯅꯪꯒꯤ ꯄꯥꯎ ꯇꯥꯗꯕꯁꯤꯐꯥꯎ ꯑꯩ ꯂꯩꯕ ꯉꯝꯗꯦ꯫ ꯄꯨꯝꯅꯃꯛ ꯃꯥꯌꯣꯛꯅꯔꯒꯦ꯫ ꯅꯪꯅ ꯍꯥꯏꯕ ꯌꯥꯔꯒꯦꯕ꯫ ꯐꯣꯟꯁꯦ ꯑꯝꯇ ꯄꯥꯏꯔꯛꯑꯣ꯫" ꯏꯔꯣꯏ ꯂꯣꯏꯕ ꯃꯦꯁꯦꯖ ꯑꯃꯗ, "It's just been 2 days, but I miss so much, Mona." ꯃꯦꯁꯦꯖꯇꯨ ꯄꯥꯅ ꯄꯥꯅ ꯃꯣꯅꯥ ꯅꯣꯛꯃꯤ ꯅꯣꯛꯃꯤ ꯇꯧꯔꯛꯂꯦ꯫ ꯊꯪꯅꯕ ꯃꯤꯀꯨꯞꯇ ꯕ꯭ꯔꯪ ꯑꯃꯨꯛ ꯁꯥꯎꯒꯠꯇꯨꯅ ꯐꯣꯟꯗꯣ ꯌꯥꯝ ꯊꯨꯅ ꯑꯣꯐ ꯇꯧꯁꯤꯜꯂꯤ꯫ "ꯆꯥꯛꯑꯣ, ꯅꯪꯗ ꯈꯔ ꯌꯥꯝ ꯆꯥꯛꯑꯣ꯫ ꯑꯩ ꯈꯛꯇ ꯆꯥꯛꯄ ꯌꯥꯕ꯭ꯔꯥ? ꯅꯪꯁꯨ ꯈꯔ ꯆꯥꯛꯈꯣ, ꯅꯪꯅ ꯊꯣꯛꯍꯟꯕ ꯉꯥꯛꯇꯅꯤ꯫" ꯉꯥꯡꯅ ꯉꯥꯡꯅ ꯐꯤꯠ ꯍꯥꯏꯗꯣꯛꯂꯒ ꯃꯅꯨꯡꯗ ꯄ꯭ꯔꯕꯞ ꯆꯪꯈ꯭ꯔꯦ꯫ ꯅꯨꯡꯁꯤꯔꯁꯨ ꯎꯄꯥꯏ ꯂꯩꯇ ꯆꯩꯁꯤꯟꯅꯗꯨꯅ ꯈꯥꯡꯕꯅꯤ ꯃꯍꯥꯛ꯫ ꯃꯁꯤ ꯑꯣꯏꯔ ꯃꯥꯜꯂꯤ ꯄꯨꯟꯁꯤ ꯍꯥꯏꯕꯗꯣ꯫ ꯀꯅꯥꯒꯤꯅ ꯅꯨꯡꯁꯤ ꯃꯩꯆꯥꯛ, ꯀꯅꯥꯒꯤꯅ ꯅꯤꯡꯉꯝꯗꯕ ꯄꯤꯔꯥꯡ, ꯀꯅꯥ ꯑꯃꯒꯤꯅ ꯍꯥꯏꯗꯣꯛꯇꯅ ꯐꯨꯝꯂꯤꯕ ꯑꯔꯣꯟꯕ, ꯀꯅꯥ ꯑꯃꯒꯤꯅ ꯃꯩꯆꯥꯛ, ꯀꯅꯥ ꯑꯃꯒꯤꯅ ꯂꯥꯏꯔꯕꯒꯤ ꯑꯋꯥꯕ, ꯀꯅꯥ ꯑꯃꯒꯤꯅ ꯙꯔꯃꯒꯤ ꯃꯤꯡꯗ ꯈꯥꯔꯤꯕ ꯁꯝꯕꯜ꯫ ꯃꯈꯜ ꯃꯊꯦꯜꯅꯤ ꯑꯩꯈꯣꯏꯒꯤ ꯋꯥꯔꯤ꯫ ꯑꯩꯅ ꯋꯥꯕꯅ ꯃꯍꯦꯜꯂꯦ ꯈꯜꯂꯨꯕ, ꯑꯩꯉꯣꯟꯗꯒꯤ ꯍꯦꯟꯅ ꯋꯥꯕ ꯑꯃꯁꯨ ꯂꯩꯔꯝꯃꯤ꯫ ꯑꯩꯅ ꯃꯍꯦꯟꯅ ꯇꯝꯊꯤꯔꯦ ꯈꯜꯂꯨꯕ, ꯑꯩꯉꯣꯟꯗꯒꯤ ꯍꯦꯟꯅ ꯇꯝꯊꯤꯕ ꯀꯅꯥꯁꯨ ꯂꯩꯇꯕ ꯅꯠꯇꯦ꯫ ꯃꯆꯥ ꯈꯥꯏꯅ ꯑꯃꯃꯝꯇ ꯈꯥꯏꯗꯣꯛꯂꯤꯕ ꯃꯥꯒꯤ ꯃꯥꯒꯤ ꯄꯨꯟꯁꯤ ꯋꯥꯔꯤ ꯑꯃꯅ ꯄꯨꯗꯨꯅ ꯑꯃꯨꯛ ꯂꯥꯛꯂꯤ꯫ ꯕꯤꯗꯤꯅ ꯈ꯭ꯋꯥꯏꯗꯒꯤ ꯍꯦꯟꯅ ꯅꯩꯍꯠꯄꯤꯔꯕ ꯑꯅꯤꯒꯤ ꯇꯥꯡꯀꯛ ꯑꯃ꯫ ꯅꯨꯡꯁꯤꯕ ꯃꯈꯜ ꯌꯥꯝꯃꯤ, ꯑꯗꯨꯕꯨ ꯈ꯭ꯋꯥꯏꯗꯒꯤ ꯋꯥꯕ ꯃꯈꯜ ꯑꯃ ꯍꯥꯏꯔꯒꯗꯤ ꯅꯨꯡꯁꯤꯕ ꯑꯃꯗꯤ ꯅꯨꯡꯁꯤꯗꯕ ꯑꯅꯤꯁꯤꯒꯤ ꯁꯝꯕꯜꯗ ꯐꯝꯂꯤꯕ ꯅꯨꯡꯁꯤꯕ ꯃꯈꯜ ꯑꯗꯨꯅꯤ꯫ ꯅꯨꯡꯁꯤꯕꯤꯗ꯭ꯔꯦ ꯈꯟꯅ ꯂꯥꯞꯊꯣꯛꯂꯒꯦ ꯍꯣꯠꯅꯔꯨꯕ, ꯅꯨꯡꯁꯤꯕ ꯃꯥꯟꯕ ꯃꯑꯣꯡ ꯑꯃꯅ ꯈꯨꯗꯥꯞ ꯂꯥꯛꯇꯨꯅ ꯐꯥꯈꯤꯕ, ꯅꯨꯡꯁꯤꯕꯤꯗ꯭ꯔꯦ ꯈꯟꯗꯨꯅ ꯅꯛꯁꯤꯜꯂꯨꯕ, ꯃꯤꯀꯨꯞꯇꯨꯗ ꯃꯅꯥꯛꯇꯒꯤ ꯊꯥꯞꯅ ꯏꯟꯊꯣꯛꯄꯤꯔꯛꯄ, ꯃꯁꯤꯅꯤ ꯈ꯭ꯋꯥꯏꯗꯒꯤ ꯋꯥꯕꯗꯤ꯫ ꯑꯁꯦꯡꯕ ꯄꯥꯎꯈꯨꯝ ꯐꯪꯗꯕ ꯁꯝꯕꯜꯗ ꯐꯝꯂꯤꯕ ꯈ꯭ꯋꯥꯏꯗꯒꯤ ꯍꯦꯟꯅ ꯇꯝꯊꯤꯕ ꯅꯨꯡꯁꯤ ꯃꯩꯆꯥꯛ ꯍꯥꯏꯕꯗꯣ꯫ ꯃꯕꯨꯡꯅ ꯅꯨꯡꯁꯤ ꯋꯥꯈꯜꯗ ꯉꯥꯎꯗꯨꯅ ꯀꯥꯗꯒꯤ ꯃꯄꯥꯟ ꯊꯣꯛꯂꯛꯇꯕꯅ ꯂꯥꯏꯖꯗꯣ ꯉꯁꯤꯗꯤ ꯃꯊꯟꯇ ꯂꯥꯛꯄꯅꯤ꯫ ꯍꯦꯛ ꯂꯥꯛꯄꯗꯒꯤ ꯃꯩꯔꯥꯕ ꯈꯛꯇꯅꯤ ꯅꯤꯡꯂꯤꯕ꯫ ꯊꯧꯁꯥꯕꯤꯗ꯭ꯔꯁꯨ ꯃꯥꯇꯕꯨ ꯈꯟꯕꯅ ꯍꯩꯇ ꯍꯩꯇ ꯃꯥꯒꯤꯗꯃꯛ ꯁꯦꯝꯖꯔꯛꯄ ꯆꯥꯅꯕꯁꯤꯡ ꯑꯗꯣ ꯄꯥꯏꯗꯨꯅ ꯃꯥꯒꯤ ꯗꯤꯄꯥꯔꯠꯃꯦꯟꯇꯒꯤ ꯊꯣꯔꯛꯇꯨꯅ ꯃꯩꯔꯥꯕꯒꯤ ꯀꯦꯕꯤꯟ ꯇꯝꯅ ꯂꯥꯛꯂꯒ ꯍꯔꯥꯎ ꯍꯔꯥꯎ ꯆꯪꯂꯛꯄꯅꯤ꯫ ꯂꯥꯏꯕꯛꯅ ꯊꯤꯔꯤꯁꯨ ꯇꯥꯟꯖꯥꯗꯨꯗ ꯃꯩꯔꯥꯕ ꯂꯩꯔꯝꯗ꯭ꯔꯦ꯫ ꯑꯗꯨꯕꯨ ꯀꯔꯤꯁꯨ ꯈꯟꯗꯅ ꯆꯪꯂꯛꯇꯨꯅ ꯂꯦꯞꯂꯔꯦ꯫ ꯃꯈꯨꯠꯇ ꯄꯥꯏꯔꯛꯄ ꯇꯤꯐꯤꯟꯗꯣ ꯇꯦꯕꯜꯗ ꯊꯝꯂꯒ ꯅꯥꯛ ꯌꯦꯠ ꯂꯩꯗꯨꯅ ꯌꯦꯡꯉꯤ꯫ ꯇꯔꯨ ꯇꯔꯨ ꯂꯩꯔꯤꯕ ꯀꯥꯒꯤ ꯐꯤꯕꯝ ꯑꯗꯨ ꯎꯔꯒ ꯂꯥꯏꯖ ꯃꯆꯤꯟꯗ ꯅꯣꯛꯃꯤ ꯅꯣꯛꯃꯤ ꯁꯣꯜꯂꯤ꯫ "ꯑꯩꯈꯣꯏ ꯌꯥꯝꯕꯨꯡꯒꯤ ꯃꯁꯥ ꯈꯨꯅꯥꯟꯁꯤꯅꯤꯕ, ꯏꯀꯥꯏꯗ꯫ ꯍꯌꯦꯡꯋꯥꯏ ꯊꯕꯛꯀꯁꯦ ꯃꯥꯅ ꯂꯣꯏꯅ ꯇꯧꯗꯣꯔꯤꯅꯦꯕ꯫ ꯑꯁ, ꯑꯩꯅꯒ ꯇꯨꯝꯃꯤꯉꯩꯗ 'ꯁꯅꯥ, ꯅꯪꯒꯤ ꯀꯣꯐꯤ ꯂꯩꯔꯦ' ꯀꯥꯏꯅ ꯄꯨꯁꯜꯂꯛꯇꯣꯏꯅꯦꯕ꯫ ꯃꯤꯀꯞ ꯊꯣꯔꯛꯄꯗ ꯏꯃꯨꯡꯒꯁꯦ ꯁꯨꯃꯥꯏꯅ ꯁꯤꯠ ꯅꯥꯟꯅ ꯊꯝꯃꯝꯗꯣꯏꯅꯦꯕ꯫" ꯈꯟꯖꯤꯜꯂꯨꯕꯗ ꯏꯀꯥꯏꯔ ꯃꯥꯜꯂꯦ ꯅꯨꯄꯤꯗꯣ ꯃꯊꯟꯇ ꯅꯣꯛꯏ꯫ ꯆꯩꯅꯥ ꯀꯌꯥꯁꯨ ꯄꯤꯕꯤꯔꯛꯈ꯭ꯔꯦ, ꯑꯗꯨꯕꯨ ꯀꯔꯤꯗꯕꯨ ꯍꯔꯥꯎꯔꯤꯕꯅꯣ? ꯂꯥꯏꯖ ꯃꯣꯃꯣꯟꯇ ꯇꯧꯈ꯭ꯔꯦ꯫ ꯅꯥꯀꯟꯗ ꯌꯥꯜꯂꯤꯕ ꯃꯩꯔꯥꯕꯒꯤ ꯑꯦꯄ꯭ꯔꯣꯟꯗꯨ ꯂꯧꯔꯒ ꯑꯃꯨꯛ ꯂꯤꯠꯁꯤꯜꯂꯤ꯫ ꯀꯔꯤꯒꯨꯝꯕ ꯑꯃ ꯅꯤꯡꯁꯤꯡꯂꯛꯇꯨꯅ ꯐꯣꯟꯗꯨ ꯄꯨꯊꯣꯛꯂꯒ ꯐꯣꯇꯣ ꯑꯃꯅꯤ ꯈꯨꯗꯛꯇ ꯅꯝꯃꯤ꯫ ꯗꯣꯛꯇꯔ RK ꯃꯩꯔꯥꯕ ꯍꯥꯏꯗꯨꯅ ꯊꯦꯠꯂꯤꯕ ꯕꯦꯠꯁ ꯃꯆꯥ ꯑꯗꯨꯁꯨ ꯎꯍꯜꯂꯒ ꯊꯤꯟꯊꯗꯦ, ꯐꯣꯇꯣꯗꯨ ꯐꯖꯕ ꯑꯃ ꯈꯜꯂꯒ ꯁ꯭ꯇꯦꯇꯁ ꯆꯪꯗꯨꯅ ꯊꯝꯃꯤ꯫ ꯀꯦꯞꯁꯟꯗꯅ ꯑꯁꯨꯝꯅ ꯏꯔꯤ, "ꯃꯤꯁꯇ꯭ꯔꯦꯁ ꯃꯩꯔꯥꯕ꯫" ꯑꯇꯩ ꯀꯅꯥ ꯎꯔꯕꯁꯨ ꯃꯥꯒꯤ ꯀꯥꯔꯟꯅꯤ ꯈꯟꯗꯨꯅ ꯑꯍꯦꯟꯕ ꯈꯜꯂꯣꯏ ꯈꯟꯕꯅ ꯏꯔꯥꯏ ꯂꯥꯏꯊꯣꯛꯂꯤ꯫ ꯁ꯭ꯇꯦꯇꯁꯇꯨꯗ ꯌꯦꯡꯂꯒ ꯅꯣꯛꯃꯤ ꯅꯣꯛꯃꯤ ꯆꯧꯀ꯭ꯔꯤꯗꯨꯗ ꯐꯝꯊꯩ꯫ ꯐꯣꯟꯗꯨꯗ ꯃꯨꯟꯅ ꯌꯦꯡꯂꯒ ꯂꯩꯔꯤꯉꯩ ꯇꯥꯟꯖꯥꯗꯨꯗꯅꯤ ꯃꯤ ꯆꯪꯂꯛꯄꯒꯤ ꯃꯈꯣꯜ ꯇꯥꯈꯤꯕꯗꯣ꯫ ꯃꯩꯔꯥꯕ ꯑꯣꯏꯔꯝꯒꯅꯤ ꯈꯪꯕꯅ ꯂꯥꯏꯖ ꯂꯛꯅꯒꯤ ꯃꯇꯥꯒꯨꯝ ꯇꯦꯕꯜ ꯃꯈꯥꯗ ꯊꯨꯅꯃꯛ ꯄꯥꯛꯊꯔꯒ ꯂꯣꯠꯂꯤ꯫ ꯑꯗꯨꯕꯨ ꯂꯥꯛꯂꯤꯕꯗꯣ ꯃꯩꯔꯥꯕ ꯈꯛꯇ ꯅꯠꯇ꯭ꯔꯦ꯫ ꯅꯨꯄꯤ ꯑꯃꯒꯤ ꯃꯈꯣꯜꯁꯨ ꯇꯞꯅ ꯇꯞꯅ ꯏꯟꯅꯔꯛꯄꯅ ꯂꯥꯏꯖ ꯍꯣꯜꯂꯝꯕ ꯁꯣꯔꯗꯨꯐꯥꯎ ꯇꯞꯅ ꯇꯞꯅ ꯍꯣꯟꯗꯨꯅ ꯂꯩꯈ꯭ꯔꯦ꯫ "ꯂꯥꯏꯕ꯭ꯔꯦꯔꯤ ꯆꯠꯀꯦ ꯇꯧꯕꯅꯦ꯫ ꯑꯗꯨꯗ ꯃꯃꯥꯅ ꯌꯥꯝꯕꯨꯡꯒꯤ ꯅꯥꯛꯇ ꯆꯠꯂꯨꯆꯣ, ꯂꯥꯏꯔꯤꯛ ꯄꯥꯕꯗꯣ ꯆꯞ ꯃꯥꯟꯅꯩ ꯍꯥꯏꯅꯤ꯫" ꯃꯥꯡ ꯊꯥꯔꯒ ꯆꯠꯂꯝꯕ ꯅꯨꯄꯥꯗꯣ ꯆꯞ ꯂꯦꯞꯂꯒ ꯂꯤꯟꯗꯥꯗ ꯌꯦꯡꯂꯛꯏ꯫ "ꯁꯤꯗ ꯀꯃꯥꯏꯅ ꯂꯥꯏꯔꯤꯛ ꯄꯥꯒꯦ ꯍꯥꯏꯕꯅꯣ? ꯁꯦ, ꯒ꯭ꯌꯥꯟ ꯇꯥꯅ ꯐꯝꯃꯝꯃꯣ꯫ ꯑꯩ ꯔꯥꯎꯟ ꯂꯣꯏꯔꯒꯅꯦ ꯂꯥꯏꯕ꯭ꯔꯦꯔꯤꯗ ꯊꯤꯟꯕꯤꯒꯦ꯫ ꯄꯨꯡ 7ꯇ ꯀ꯭ꯂꯣꯁ ꯇꯧꯕ ꯅꯠꯇ꯭ꯔꯣ? ꯑꯗꯨ ꯐꯥꯎꯕ ꯂꯩꯌꯨ, ꯑꯩ ꯂꯧꯕ ꯂꯥꯛꯀꯦ꯫" "ꯇꯜꯂꯤ ꯀꯩꯁꯨ꯫ ꯃꯃꯥ ꯍꯣꯏ, ꯏꯃꯥꯁꯤ ꯍꯣꯏꯅ ꯁꯤꯗꯒꯤꯗꯤ ꯌꯥꯝꯕꯨꯡꯒꯤ ꯅꯥꯛꯇ ꯇꯣꯏꯅ ꯆꯠꯂꯣ ꯍꯥꯏꯔꯤꯅꯦ꯫ ꯌꯥꯝꯕꯨꯡꯒꯤ ꯊꯕꯛ ꯈꯨꯠꯆꯤꯟꯗꯨꯗ ꯏꯕꯥꯅꯤꯒꯤ ꯑꯣꯏꯕ ꯃꯇꯝ ꯑꯃꯠꯇ ꯐꯪꯗ꯭ꯔꯦ꯫ ꯑꯗꯨꯅ ꯈꯔ ꯀꯣꯝꯕ ꯃꯤꯗꯨꯅ ꯇꯣꯏꯅ ꯆꯠꯄꯗ ꯍꯥꯏꯗꯅ ꯌꯥꯅꯔꯕꯅꯤ꯫ ꯁꯤꯗꯒꯤꯗꯤ ꯑꯩ ꯇꯣꯏꯅ ꯂꯥꯛꯇꯣꯏꯅꯤ꯫ ꯌꯥꯝꯕꯨꯡꯒꯤ ꯀꯥꯗꯕꯨ ꯀꯅꯥ ꯆꯪꯉꯛꯇꯣꯔꯤꯒꯦ? ꯆꯤꯞꯇ ꯍꯦꯟꯅ ꯅꯨꯡꯉꯥꯏꯅ ꯂꯩꯕ ꯌꯥꯝꯕꯨꯡ ꯅꯪꯕꯣ?" ꯅꯤꯡꯉꯥꯏꯒꯨꯝ ꯁꯨꯔ ꯁꯨꯔ ꯅꯩꯔꯛꯄꯗꯨꯗ ꯃꯩꯔꯥꯕ ꯃꯊꯥ ꯁꯥꯔꯞ ꯇꯧꯏ꯫ ꯃꯃꯥꯅ ꯁꯤꯟꯕ ꯊꯧꯔꯥꯡꯅꯤ ꯈꯪꯂꯕꯁꯨ ꯂꯤꯟꯗꯥꯅ ꯃꯔꯝ ꯂꯩꯇꯅ ꯂꯥꯛꯄ ꯍꯥꯏꯕꯁꯤ ꯃꯥꯒꯤ ꯑꯅꯤꯡꯕꯒꯤ ꯋꯥꯡꯃꯗ ꯑꯣꯏꯔꯦ꯫ ꯃꯥꯅ ꯇꯨꯃꯤꯟ ꯂꯩꯕꯒꯤ ꯇꯥꯟꯖꯥꯗꯨ ꯂꯧꯗꯨꯅ ꯅꯨꯄꯤꯗꯣ ꯈꯔ ꯇꯞꯊꯅ ꯑꯃꯨꯛ ꯍꯥꯏꯔꯛꯏ꯫ "ꯏꯁꯥꯁꯦ ꯌꯥꯝ ꯅꯨꯡꯉꯥꯏꯇꯦꯕ ꯌꯥꯝꯕꯣꯡ, ꯑꯩ ꯉꯥꯛꯇ ꯄꯣꯊꯥꯒꯦ ꯍꯥꯏꯕ꯫ ꯑꯩ ꯅꯪꯒꯤ ꯊꯕꯛꯇ ꯀꯩꯁꯨ ꯌꯦꯠꯂꯣꯏꯕ, ꯄ꯭ꯔꯣꯃꯤꯁ꯫ ꯌꯥꯝꯕꯨꯡꯒꯤ ꯊꯣꯛꯄ ꯇꯧꯔꯒ ꯂꯩꯌꯣꯕ꯫ ꯏꯁꯥꯁꯦ ꯌꯥꯝ ꯆꯣꯛꯊꯩ꯫ ꯂꯥꯏꯕ꯭ꯔꯦꯔꯤꯗ ꯏꯊꯟꯗ ꯂꯩꯔꯨꯕꯁꯨ ꯇꯜꯂꯦꯕ꯫ ꯁꯦ ꯌꯥꯝꯕꯣꯡ, ꯑꯩ ꯅꯪꯒꯤ ꯅꯥꯛꯇ ꯂꯩꯒꯦꯀꯣ꯫ ꯀꯣ ꯌꯥꯝꯕꯣꯡ?" ꯋꯥꯍꯩꯗꯨ ꯍꯥꯏꯅ ꯍꯥꯏꯅ ꯂꯤꯟꯗꯥ ꯃꯩꯔꯥꯕꯒꯤ ꯃꯈꯨꯠꯇ ꯇꯞꯅ ꯄꯥꯏꯔꯛꯏ, ꯅꯣꯛꯃꯤ ꯅꯣꯛꯃꯤ ꯊꯦꯝꯗꯨꯅ ꯍꯥꯏꯕꯒꯨꯝ꯫ ꯇꯥꯟꯖꯥꯗꯨꯃꯛꯇꯗ ꯂꯨꯝꯗꯨꯅ ꯂꯩꯔꯝꯕ ꯅꯨꯄꯤ ꯑꯗꯨꯅ ꯇꯦꯕꯜꯗꯣ ꯃꯆꯤ ꯈꯖꯤꯛ ꯂꯦꯡꯂꯨꯕꯗ ꯃꯊꯛꯇ ꯊꯝꯂꯝꯕ ꯇꯤꯐꯤꯟꯗꯣ ꯁꯥꯐꯨ ꯑꯃꯒ ꯂꯣꯏꯅꯅ ꯃꯈꯥꯗ ꯇꯥꯔꯛꯂꯤ꯫ ꯃꯗꯨꯗꯁꯨ ꯅꯠꯇꯅ ꯃꯅꯨꯡꯗ ꯌꯥꯎꯔꯤꯕ ꯐ꯭ꯔꯨꯠ ꯁꯂꯥꯗꯇꯣ ꯍꯩꯗꯣꯛꯇꯨꯅ ꯀꯥꯗꯣ ꯄꯨꯝꯆꯥꯏ ꯍꯦꯛ ꯆꯥꯏꯔꯦ꯫ ꯃꯇꯧꯗꯨꯗ ꯂꯥꯏꯖꯥꯁꯨ ꯄꯥꯈꯠꯅ ꯇꯥ ꯇꯥ ꯐꯨꯛ ꯍꯧꯒꯠꯂꯛꯂꯤ꯫ ꯑꯅꯤꯗꯨꯁꯨ ꯏꯉꯛ ꯉꯛꯂꯤ꯫ ꯂꯥꯏꯖꯥ ꯃꯩꯔꯥꯕꯗ ꯇꯠꯇꯨ ꯇꯠꯇꯨ ꯌꯦꯡꯉꯤ꯫ ꯑꯗꯨꯕꯨ ꯃꯤꯠꯌꯦꯡꯗꯤ ꯂꯤꯟꯗꯥꯗ ꯁꯝꯂꯤꯕ ꯃꯩꯔꯥꯕꯒꯤ ꯃꯈꯨꯠꯇ ꯇꯥꯈ꯭ꯔꯦ꯫ ꯃꯥꯅ ꯌꯦꯡꯂꯦ ꯈꯪꯕꯅ ꯃꯩꯔꯥꯕ ꯃꯈꯨꯠꯇꯣ ꯌꯥꯝꯅ ꯊꯨꯅ ꯁꯠꯇꯣꯛꯂꯦ꯫ ꯂꯣꯏꯅ ꯂꯣꯏꯅꯅ ꯇꯥ ꯇꯥ ꯆꯪꯁꯤꯜꯂꯛꯇꯨꯅ ꯍꯪꯂꯦ, "ꯀꯩꯗꯧꯔꯝꯃꯤꯅꯣ ꯁꯤꯗ?" ꯂꯥꯏꯖꯥ ꯈꯨꯝꯗꯦ, ꯈꯨꯝꯕ ꯉꯝꯗ꯭ꯔꯦ ꯃꯍꯥꯛ꯫ ꯃꯥꯅ ꯇꯨꯃꯤꯟ ꯂꯦꯞꯇꯨꯅ ꯂꯩꯔꯤꯉꯩ ꯂꯤꯟꯗꯥꯗꯨ ꯐꯝꯊꯔꯛꯂꯒ ꯆꯈꯥꯏꯔꯤꯕꯗꯣ ꯇꯞꯅ ꯇꯞꯅ ꯂꯣꯏꯁꯤꯟꯕ ꯍꯧꯏ꯫ "ꯊꯝꯃꯣ ꯂꯤꯟꯗꯥ, ꯃꯗꯨ ꯅꯪꯒꯤ ꯅꯊꯧ ꯅꯠꯇꯦ꯫" ꯃꯩꯔꯥꯕꯒꯤ ꯋꯥꯍꯩꯗꯨꯗ ꯂꯤꯟꯗꯥ ꯃꯈꯨꯠꯇꯨ ꯆꯞ ꯂꯦꯞꯂꯒ ꯌꯦꯡꯂꯛꯏ꯫ ꯂꯥꯏꯖꯥꯁꯨ ꯃꯩꯔꯥꯕꯗ ꯌꯦꯡꯂꯤ꯫ ꯃꯥꯕꯨ ꯆꯥꯗꯧ ꯃꯈꯩ ꯌꯦꯡꯂꯤꯕꯗꯨ ꯎꯕꯗ, "ꯁꯣꯏꯈ꯭ꯔꯦ ꯌꯥꯝꯕꯣ, ꯊꯑꯣꯏꯅ ꯇꯧꯕ ꯅꯠꯇꯦ꯫" "ꯆꯥꯏꯔꯤꯁꯦ ꯂꯣꯏꯁꯤꯜꯂꯨ꯫" ꯑꯃꯨꯛꯁꯨ ꯉꯛꯅ ꯌꯦꯡꯂꯛꯏ ꯂꯥꯏꯖꯥ꯫ ꯁꯪꯁꯥꯔ ꯊꯨꯡꯅ ꯆꯠꯈꯥꯏꯔꯕꯁꯨ ꯁꯅꯥ ꯍꯥꯏꯗꯨꯅ ꯈꯣꯏꯊꯨꯝꯗꯅ ꯀꯧꯔꯛꯄ ꯑꯗꯨꯗꯒꯤ ꯍꯦꯟꯅ ꯇꯥꯈꯤꯕ ꯂꯩꯇꯦ꯫ ꯑꯗꯨꯕꯨ ꯉꯁꯤꯗꯤ ꯃꯤꯀꯨꯞ ꯑꯁꯤꯗ ꯂꯝꯂꯥꯟꯕꯤ ꯀꯅꯥꯒꯤ ꯃꯃꯥꯡꯗ ꯅꯨꯡꯁꯤ ꯂꯩꯈꯣꯜ ꯃꯆꯦꯠ ꯑꯃꯠꯇ ꯌꯥꯎꯗ ꯍꯥꯏꯗꯣꯔꯛꯂꯤꯕ ꯋꯥꯗꯨꯗ ꯉꯛꯆꯕꯅꯤ꯫ ꯃꯥꯅ ꯌꯦꯡꯅ ꯌꯦꯡꯅ ꯃꯩꯔꯥꯕ ꯑꯃꯨꯛꯁꯨ ꯃꯈꯥ ꯇꯥꯔꯛꯏ꯫ "ꯇꯧꯅꯤꯡꯕꯗ ꯇꯧꯕ ꯂꯝꯆꯠꯇꯣ ꯁ꯭ꯋꯥꯏꯗꯁꯨ ꯄꯪꯌꯥ ꯌꯥꯅꯤ ꯈꯟꯒꯅꯨ꯫ ꯅꯪꯅ ꯆꯈꯥꯏꯕ ꯍꯧꯔꯝꯂꯕ ꯄꯣꯠꯁꯛ ꯑꯃꯕꯨ ꯂꯣꯏꯁꯤꯟꯗꯅ ꯃꯤ ꯉꯥꯏꯗꯨꯅ ꯂꯩꯕ, ꯑꯗꯨꯒꯨꯝꯕ ꯅꯇꯧꯗꯨꯅ ꯄꯨꯟꯁꯤꯗ ꯃꯤ ꯑꯣꯏꯅꯤ ꯈꯟꯒꯅꯨ꯫ ꯅꯁꯥꯅ ꯆꯈꯥꯏꯔꯝꯕ ꯄꯣꯠꯇꯤ ꯅꯈꯨꯠꯃꯛꯅ ꯇꯥꯁꯤꯟ ꯈꯣꯝꯖꯤꯜꯂꯨ꯫ ꯑꯩ ꯉꯥꯏꯔꯦ ꯁꯅꯥ꯫ ꯃꯐꯝꯁꯦ ꯃꯣꯠꯄ ꯌꯥꯕ ꯃꯐꯝ ꯅꯠꯇꯦ꯫" ꯋꯥꯍꯩꯗꯨꯅꯤ ꯆꯥꯛꯂꯤꯕ, ꯃꯇꯧꯗꯨꯅꯤ ꯀꯞꯍꯜꯂꯤꯕ꯫ ꯂꯥꯏꯖꯥꯁꯨ ꯇꯞꯅ ꯇꯞꯅ ꯅꯣꯟꯊꯈ꯭ꯔꯦ꯫ ꯃꯃꯥꯏꯗꯨ ꯍꯥꯏꯒꯠꯄ ꯉꯝꯗꯕ ꯃꯈꯩ ꯅꯣꯟꯊꯗꯨꯅ ꯂꯩꯈ꯭ꯔꯦ꯫ ꯃꯩꯔꯥꯕꯅ ꯑꯗꯨꯝꯅ ꯁꯥꯎꯕꯗꯣ ꯑꯃꯨꯛꯇ ꯎꯗ꯭ꯔꯤꯕ ꯂꯤꯟꯗꯥꯗꯤ ꯄꯥꯈꯠꯂꯗꯨꯅ ꯇꯞꯂꯤ ꯇꯞꯂꯤ ꯆꯪꯁꯤꯜꯂꯛꯂꯒ ꯃꯩꯔꯥꯕꯕꯨ ꯊꯦꯝꯃꯤ꯫ "ꯁꯥꯎꯒꯅꯨ ꯌꯥꯝꯕꯨꯡ, ꯁꯣꯏꯕꯕꯨ ꯇꯝꯕ ꯉꯝꯕ꯭ꯔꯣ? ꯅꯪꯅ ꯑꯗꯨꯃꯥꯏꯅ ꯇꯧꯔꯒ ꯁꯅꯥꯅ ꯅꯨꯡꯉꯥꯏꯒꯗ꯭ꯔꯣ? ꯁꯤꯈꯛ ꯆꯥꯏꯕꯁꯤꯗ ꯑꯩꯅ ꯂꯣꯏꯁꯤꯜꯂꯁꯨ ꯌꯥꯏꯌꯦ꯫ ꯀꯔꯤꯒꯤ ꯉꯥꯡꯕꯤꯔꯤꯅꯣꯕ? ꯑꯩꯉꯣꯟꯗ ꯄꯪꯆꯩ ꯆꯩꯔꯁꯨ ꯃꯤꯉꯣꯟꯗꯗꯤ ꯑꯗꯨꯃꯥꯏꯅ ꯇꯧꯅꯨ꯫" ꯂꯥꯏꯖꯥ ꯃꯃꯤꯠꯇꯣ ꯇꯞꯅ ꯎꯏꯁꯤꯟꯈ꯭ꯔꯦ꯫ ꯃꯩꯔꯥꯕꯒꯤ ꯃꯤꯆꯩ ꯈꯥꯡꯂꯤꯉꯩ ꯃꯥꯕꯨ ꯃꯤꯇꯣꯞ ꯑꯣꯏꯍꯟꯕꯤꯔꯕ ꯂꯤꯟꯗꯥꯒꯤ ꯋꯥꯍꯩꯗꯨꯅ ꯑꯃꯨꯛꯀ ꯍꯦꯟꯅ ꯋꯥꯍꯜꯂꯦ꯫ ꯑꯗꯨꯕꯨ ꯃꯩꯔꯥꯕ ꯂꯥꯏꯖꯥꯗ ꯌꯦꯡꯕ ꯂꯦꯞꯇꯦ꯫ ꯐꯅ ꯀꯨꯏꯅ ꯑꯗꯨꯝꯅ ꯂꯩꯅꯔꯒ ꯂꯥꯏꯖꯥꯗꯣ ꯆꯠꯈꯤꯒꯦ ꯇꯧꯏ꯫ ꯑꯗꯨꯕꯨ ꯃꯩꯔꯥꯕꯅ ꯈꯨꯗꯥꯡꯗꯣ ꯊꯨꯅꯃꯛ ꯐꯥꯕꯅ ꯍꯥꯟꯈ꯭ꯔꯦ꯫ ꯃꯤꯀꯨꯞ ꯑꯃꯗ ꯑꯣꯏꯈꯤꯕ ꯃꯇꯧꯅꯤ, ꯏꯉꯛ ꯉꯛꯅ ꯌꯦꯡꯂꯤꯉꯩ ꯃꯅꯥꯛꯇ ꯈꯪꯆꯤꯟ ꯆꯪꯁꯤꯟꯈ꯭ꯔꯦ꯫ ꯀꯣꯟꯁꯤꯟꯕꯗꯤ ꯅꯠꯇꯦ, ꯅꯥꯁꯣꯟ ꯄꯤꯛꯅ ꯃꯥꯒꯤ ꯅꯥꯀꯣꯡ ꯅꯛꯅ ꯆꯪꯁꯤꯟꯗꯨꯅ ꯍꯥꯏꯔꯛꯏ꯫ "ꯅꯪꯅ ꯏꯅꯥꯛꯇ ꯅꯛꯁꯤꯜꯂꯛꯂꯤꯉꯩ ꯑꯩꯒꯤ ꯃꯩꯆꯥꯛ ꯍꯦꯜꯂꯤ ꯀꯥꯎꯒꯅꯨ꯫ ꯍꯧꯖꯤꯛꯁꯨ ꯅꯃꯤꯠꯃꯛꯅ ꯎꯔꯤꯕꯁꯤꯅꯤ꯫ ꯅꯪꯅ ꯃꯔꯝ ꯑꯣꯏꯔꯒ ꯑꯩꯒꯤ ꯄꯨꯟꯁꯤꯅ ꯄꯥꯝꯗꯕ ꯐꯤꯔꯦꯞ ꯀꯌꯥ ꯂꯧꯈꯤꯕꯅꯤ꯫ ꯍꯥꯟꯅꯁꯨ ꯍꯥꯏꯈ꯭ꯔꯦ, ꯑꯃꯨꯛꯁꯨ ꯍꯟꯅ ꯍꯥꯏꯔꯤ꯫ ꯆꯠꯈ꯭ꯔꯣ, ꯑꯩꯒꯤ ꯅꯥꯛꯇ ꯃꯤꯀꯨꯞ ꯑꯃ ꯐꯥꯎ ꯂꯩꯔꯅꯨ꯫" ꯅꯥꯁꯣꯟ ꯄꯤꯛꯅ ꯍꯥꯏꯔꯤꯕꯁꯤꯡꯗꯣ ꯂꯤꯟꯗꯥꯁꯨ ꯅꯤꯟꯐꯨꯡ ꯅꯤꯟꯐꯨꯟ ꯇꯥꯔꯕꯅꯤ꯫ ꯃꯤꯀꯨꯞ ꯑꯗꯨꯗ ꯂꯥꯏꯖꯥ ꯆꯤꯟꯕꯥꯜꯗꯒꯤ ꯋꯥꯍꯩ ꯑꯃ ꯐꯥꯎ ꯊꯣꯔꯛꯈꯤꯗ꯭ꯔꯦ꯫ ꯃꯥꯕꯨꯗꯤ ꯋꯥꯔꯧꯅ ꯌꯦꯡꯂꯤ꯫ ꯃꯈꯥ ꯇꯥꯅ ꯂꯩꯊꯔꯕꯗꯤ ꯃꯁꯥꯅ ꯃꯁꯥꯕꯨ ꯐꯥꯊꯕ ꯉꯝꯂꯛꯂꯔꯣꯏ ꯈꯟꯕꯅ꯫ ꯂꯥꯏꯖꯥ ꯃꯩꯔꯥꯕꯒꯤ ꯃꯈꯨꯠꯇꯨ ꯀꯟꯊꯣꯛꯂꯒ ꯑꯃꯨꯛ ꯍꯟꯅ ꯈꯣꯡ ꯊꯥꯡꯕ ꯍꯧꯏ꯫ ꯑꯗꯨꯕꯨ ꯑꯣꯟꯊꯣꯛꯄ ꯍꯥꯏꯗꯨꯅꯤ꯫ ꯉꯔꯪ ꯉꯔꯪ ꯆꯥꯛꯂꯤꯕ ꯃꯩꯗ ꯃꯌꯥ ꯀꯜꯂꯕ ꯘꯤ ꯃꯍꯤ ꯍꯩꯖꯤꯟꯕꯒꯨꯝ ꯆꯞ ꯆꯥꯅ ꯇꯝꯂꯛꯂ ꯃꯥꯜꯂꯦ꯫ ꯇꯦꯕꯜꯗ ꯂꯩꯔꯤꯕ ꯃꯩꯔꯥꯕꯒꯤ ꯅꯦꯝ ꯄ꯭ꯂꯦꯠꯇꯣ ꯂꯥꯏꯖꯥꯅ ꯍꯥꯊꯨ ꯍꯥꯊꯨ ꯆꯠꯅꯕ ꯍꯣꯠꯅꯕꯗ ꯊꯦꯡꯖꯤꯟꯗꯨꯅ ꯃꯈꯥꯗ ꯇꯥꯗꯨꯅ ꯀꯥꯏꯈ꯭ꯔꯦ꯫ ꯇꯧꯐꯝ ꯈꯪꯉꯛꯇ꯭ꯔꯦ ꯅꯨꯄꯤꯗꯣ꯫ ꯏꯀꯥꯏꯕ ꯄꯦꯟꯗꯕ ꯅꯤꯡꯉꯝꯗꯕ ꯀꯌꯥꯒꯤ ꯃꯊꯛꯇ ꯃꯥꯕꯨ ꯍꯤꯡꯅ ꯍꯤꯡꯅ ꯁꯤꯔꯣ ꯍꯥꯏꯕꯒꯨꯝ ꯏꯅꯧ ꯅꯧꯕ ꯑꯋꯥꯕ ꯑꯃꯁꯨ ꯍꯥꯞꯂꯔꯦ꯫ ꯑꯀꯥꯏꯕ ꯒ꯭ꯂꯥꯁꯇꯨꯗ ꯃꯨꯟꯅ ꯌꯦꯡꯂꯒ ꯈꯣꯝꯖꯤꯟꯒꯦ ꯍꯥꯏꯕꯒꯨꯝ ꯇꯍꯥ ꯇꯍꯥ ꯅꯣꯟꯊꯩ꯫ ꯑꯗꯨꯕꯨ ꯃꯈꯨꯠꯇꯣ ꯃꯩꯔꯥꯕꯅ ꯇꯍꯥ ꯇꯍꯥ ꯐꯥꯖꯤꯜꯂꯒ ꯍꯥꯟꯈ꯭ꯔꯦ꯫ ꯈꯨꯗꯥꯡꯗꯨ ꯆꯦꯠꯅ ꯄꯥꯏꯗꯨꯅ ꯆꯤꯡꯂꯒ ꯃꯇꯦꯛ ꯑꯃ ꯄꯨꯊꯣꯔꯛꯂꯦ꯫ ꯊꯣꯡꯖꯤꯜ ꯌꯧꯔꯛꯄꯗ ꯐꯠ ꯊꯥꯗꯣꯛꯂꯒ ꯍꯥꯏꯔꯛꯏ, ꯑꯁꯥꯎꯕ ꯄꯨꯝꯕ ꯈꯥꯡꯖꯤꯟꯕꯒꯤ ꯈꯣꯟꯊꯣꯛꯇ꯫ "ꯃꯐꯝꯁꯦ ꯑꯆꯤꯛꯄꯅꯤ꯫ ꯏꯔꯥꯡ ꯂꯥꯡꯕ, ꯄꯣꯠꯁꯛꯀꯤ ꯃꯒꯨꯟ ꯈꯪꯗꯕ ꯆꯥꯏꯈꯥꯏꯕ ꯈꯛꯇ ꯂꯩꯕ, ꯇꯥꯁꯤꯟ ꯈꯣꯝꯖꯤꯟꯕ ꯍꯩꯇꯕ, ꯃꯊꯣꯡ ꯃꯔꯝ ꯈꯪꯗꯅ ꯄꯪꯂꯩꯗ ꯂꯩꯕ ꯃꯤꯅ ꯂꯩꯕ ꯌꯥꯕ ꯃꯐꯝ ꯅꯠꯇꯦ꯫ ꯆꯠꯂꯣ, ꯑꯅꯤꯔꯛ ꯍꯥꯏꯈ꯭ꯔꯁꯨ ꯑꯍꯨꯝꯂꯛ ꯁꯨꯍꯟꯒꯅꯨ꯫" ꯊꯃꯣꯏꯗꯣ ꯆꯥꯛꯄꯗꯒꯤ ꯍꯦꯟꯗꯣꯛꯇꯨꯅ ꯀꯥꯊꯦꯔꯛꯂꯦ꯫ ꯆꯤꯝꯕꯥꯜꯗꯨꯁꯨ ꯄꯨꯔꯣꯟ ꯊꯥꯈ꯭ꯔꯦ꯫ ꯋꯥꯍꯩꯒꯤ ꯄꯔꯦꯡ ꯑꯃ ꯐꯥꯎꯕ ꯍꯥꯏꯕ ꯉꯝꯕꯒꯤ ꯊꯧꯅꯥ ꯂꯩꯇ꯭ꯔꯦ꯫ ꯃꯤꯀꯨꯞꯁꯤꯗ ꯄꯨꯝꯅꯃꯛ ꯂꯣꯏꯈ꯭ꯔꯦ ꯈꯜꯂꯛꯏ꯫ ꯃꯐꯝꯗ ꯀꯦꯖꯈꯤꯕ, ꯃꯥꯕꯨ ꯅꯨꯡꯁꯤꯅ ꯌꯦꯡꯂꯛꯈꯤꯕ ꯃꯤꯠꯌꯦꯡ ꯄꯨꯝꯅꯃꯛꯇꯣ ꯃꯤꯀꯨꯞꯇ ꯎꯠ ꯑꯣꯟꯈ꯭ꯔꯕꯗ ꯂꯥꯏꯖꯥ ꯍꯣꯜꯂꯤꯕ ꯁꯣꯔꯗꯨꯐꯥꯎ ꯂꯦꯞꯅꯤꯡꯕ ꯐꯥꯎꯔꯛꯂꯦ꯫ ꯑꯗꯨꯝ ꯑꯣꯏꯅꯃꯛ ꯄꯦꯟꯗꯕ ꯋꯥꯍꯩ ꯑꯃꯗꯤ ꯇꯝꯂꯝꯗ꯭ꯔꯦ꯫ ꯃꯗꯨꯒꯤ ꯃꯍꯨꯠ ꯃꯥꯅ ꯂꯤꯠꯂꯤꯕ ꯃꯩꯔꯥꯕꯒꯤ ꯑꯦꯄ꯭ꯔꯣꯟꯗꯣ ꯇꯞꯅ ꯂꯧꯊꯣꯛꯂꯦ ꯍꯥꯏꯔꯒ ꯃꯩꯔꯥꯕꯗ ꯁꯤꯟꯅꯒꯦ ꯍꯣꯠꯅꯩ꯫ ꯊꯛ ꯊꯛ ꯅꯤꯛꯂꯕ ꯈꯨꯠꯁꯥ ꯑꯅꯤꯗꯨꯅ ꯃꯥꯒꯤ ꯃꯈꯨꯠ ꯂꯥꯝꯗꯨꯅ ꯄꯥꯏꯔꯛꯄꯗꯣ ꯃꯩꯔꯥꯕ ꯇꯨꯃꯤꯟ ꯌꯦꯡꯂꯒ ꯂꯩ꯫ ꯌꯥꯝꯅ ꯃꯨꯟꯅ ꯌꯦꯡꯉꯤ꯫ ꯌꯦꯡꯅ ꯌꯦꯡꯅ ꯑꯦꯄ꯭ꯔꯣꯟꯗꯨ ꯄꯤꯔꯝꯂꯒ ꯃꯐꯝꯗꯨꯗꯒꯤ ꯈꯣꯡꯂꯩ ꯊꯨꯅ ꯆꯦꯟꯈ꯭ꯔꯦ꯫ ꯂꯥꯏꯖꯥꯅ ꯃꯤꯠꯃꯥꯡꯗꯒꯤ ꯍꯦꯛ ꯂꯥꯞꯈꯤꯕꯒ ꯅꯨꯄꯥꯗꯣ ꯁꯣꯔ ꯑꯁꯥꯡꯕ ꯑꯃ ꯍꯣꯟꯗꯣꯛꯂꯒ ꯃꯈꯨꯠꯅ ꯂꯨꯃꯥꯡꯒꯤ ꯁꯝꯗꯣ ꯆꯦꯖꯦꯠ ꯄꯥꯏꯁꯤꯜꯂꯒ ꯂꯩꯈ꯭ꯔꯦ꯫ ꯃꯩꯔꯥꯕꯒꯤ ꯅꯥꯛꯇꯒꯤ ꯆꯦꯟꯊꯣꯔꯛꯂꯒ ꯗꯤꯄꯥꯔꯠꯃꯦꯟꯗ ꯑꯃꯨꯛ ꯆꯪꯂꯨꯗ꯭ꯔꯦ꯫ ꯌꯨꯝ ꯍꯟꯕ ꯃꯇꯝꯁꯨ ꯑꯣꯏꯔꯛꯄꯗ ꯂꯥꯏꯖꯥ ꯃꯄꯥꯟꯂꯣꯝꯗ ꯇꯥꯍꯥ ꯇꯥꯍꯥ ꯊꯣꯔꯛꯂꯦ꯫ ꯃꯥ ꯉꯥꯎꯔꯦ꯫ ꯑꯉꯥꯎꯕꯒꯨꯝ ꯒ꯭ꯌꯥꯟ ꯇꯥꯗ ꯇꯥꯍꯥ ꯇꯥꯍꯥ ꯄꯥꯈꯠꯅ ꯆꯠꯂꯤ꯫ ꯍꯧꯖꯤꯛꯇ ꯄꯤꯔꯥꯡꯗꯣ ꯑꯃꯨꯛ ꯍꯦꯟꯅ ꯃꯅꯤꯡ ꯇꯝꯂꯛꯂꯦ꯫ ꯆꯠꯅ ꯆꯠꯅ ꯅꯤꯡꯁꯤꯡꯂꯛꯏ ꯃꯩꯔꯥꯕꯒꯤ ꯃꯇꯧꯗꯣ꯫ ꯅꯤꯡꯁꯤꯡꯂꯨꯕꯗ ꯍꯦꯟꯅ ꯍꯦꯟꯅ ꯆꯥꯛꯂꯛꯂꯦ꯫ ꯍꯥꯏꯅꯕꯗꯨꯅꯤ ꯇꯥꯏꯕꯪꯅ, "ꯑꯩꯅ ꯈ꯭ꯋꯥꯏꯗꯒꯤ ꯅꯨꯡꯁꯤꯕ ꯃꯍꯥꯛꯇꯨꯅꯤ ꯑꯩꯈꯣꯏꯕꯨ ꯈ꯭ꯋꯥꯏꯗꯒꯤ ꯋꯥꯍꯜꯂꯤꯕꯁꯨ꯫" ꯁꯤꯟꯊꯔꯤꯕ ꯄꯤꯔꯥꯡꯗꯨꯅ ꯆꯨꯝꯅ ꯆꯠꯄ ꯉꯝꯃꯛꯇ꯭ꯔꯦ꯫ ꯀꯞꯅꯤꯡꯕꯗꯣ ꯍꯦꯜꯂꯛꯂꯦ꯫ ꯂꯝꯕꯤꯅꯤ ꯀꯥꯎꯕ ꯃꯈꯩ ꯃꯤꯀꯨꯞ ꯑꯗꯨꯗ ꯄꯦꯟꯅ ꯀꯞꯅꯤꯡꯂꯛꯂꯦ꯫ ꯍꯥꯏꯅ ꯍꯥꯏꯅ ꯆꯠꯂꯝꯕꯗꯒꯤ ꯂꯥꯏꯖꯥ ꯆꯞ ꯂꯦꯞꯂꯒ ꯃꯈꯥꯗ ꯐꯝꯊꯔꯛꯂꯦ꯫ ꯉꯁꯥꯏ ꯃꯈꯩ ꯑꯣꯝꯂꯒ ꯊꯝꯂꯛꯄ ꯃꯩꯆꯥꯛꯇꯨꯅ ꯃꯩꯔꯤ ꯊꯣꯛꯅ ꯋꯥꯍꯩꯒꯤ ꯃꯩ ꯍꯧꯔꯛꯂꯦ꯫ ꯈꯣꯟꯖꯦꯜꯗꯤ ꯏꯀꯟ ꯀꯟꯗ ꯊꯋꯥꯏ ꯆꯥꯛꯅ ꯀꯞꯂꯒ ꯁꯣꯜꯂꯛꯏ꯫ "ꯑꯩꯒꯤ ꯌꯥꯝꯕꯨꯡꯗꯣ ꯑꯣꯏꯔꯝꯗ꯭ꯔꯦ꯫ ꯈ꯭ꯋꯥꯏꯗꯒꯤ ꯐꯠꯇꯕ, ꯃꯥꯗꯤ ꯈ꯭ꯋꯥꯏꯗꯒꯤ ꯐꯠꯇꯕ ꯃꯤ ꯑꯣꯏꯔꯝꯃꯦ꯫ ꯑꯩꯕꯨ ꯃꯤꯀꯨꯞ ꯈꯨꯗꯤꯡ ꯀꯞꯍꯟꯕ ꯈ꯭ꯋꯥꯏꯗꯒꯤ ꯐꯠꯇꯕ꯫ ꯑꯩ ꯌꯥꯝꯕꯨꯡ ꯄꯥꯝꯃꯤ꯫ ꯃꯇꯝ ꯑꯃꯒꯤ ꯌꯥꯝꯕꯨꯡꯗꯣ ꯑꯩ ꯄꯥꯝꯃꯤ꯫ ꯑꯁꯨꯛ ꯊꯤꯅ ꯉꯥꯡꯂ ꯐꯥꯎꯕ ꯀꯔꯤꯒꯤꯅꯣ ꯃꯤꯀꯨꯞ ꯑꯁꯤꯐꯥꯎ ꯑꯩꯅ ꯃꯥꯕꯨ ꯅꯨꯡꯁꯤꯗꯨꯅ ꯂꯩꯔꯤꯁꯦ?" ꯋꯥꯍꯩꯁꯤꯡꯗꯣ ꯍꯥꯏꯅ ꯍꯥꯏꯅ ꯂꯥꯏꯖꯥ ꯃꯊꯕꯥꯛꯇ ꯈꯨꯇꯨꯝ ꯁꯨꯔꯒ ꯆꯩꯖꯕ ꯍꯧꯔꯛꯂꯦ꯫ ꯈꯣꯟꯖꯦꯜꯗꯤ ꯅꯤꯛꯅ ꯋꯥꯔꯧꯅ꯫ "ꯅꯪꯁꯨ ꯂꯦꯞꯂꯨ ꯀꯩꯗꯧꯒꯦ? ꯃꯍꯥꯕꯨꯗ ꯁꯣꯟꯕ ꯂꯦꯞꯂꯣ꯫ ꯌꯥꯝꯕꯨꯡꯅ ꯑꯩꯕꯨ ꯅꯨꯡꯁꯤꯔꯤꯌꯦ꯫ ꯍꯧꯈꯤꯕ ꯅꯨꯡꯁꯤ ꯋꯥꯔꯤ ꯀꯥꯎꯗꯨꯅ ꯑꯅꯧꯕ ꯄꯨꯟꯁꯤ ꯑꯃꯗ ꯆꯠꯈ꯭ꯔꯕ ꯃꯍꯥꯛꯄꯨ ꯀꯔꯤꯒꯤꯅꯣ ꯅꯪꯅ ꯑꯅꯝ ꯀꯟꯗꯨꯅ ꯅꯨꯡꯁꯤꯔꯒ ꯂꯩꯔꯤꯁꯦ? ꯅꯪꯕꯨ ꯇꯣꯏꯅ ꯀꯞꯍꯜꯂꯤꯕ ꯃꯤ ꯐꯠꯇ ꯃꯥꯕꯨ ꯀꯩꯒꯤꯅꯣ ꯅꯪꯅ ꯉꯥꯏꯔꯤꯁꯦ? ꯃꯥꯅ ꯅꯪꯕꯨ ꯅꯤꯡꯁꯤꯡꯗꯦ ꯈꯪꯂꯐꯥꯎ ꯀꯔꯤꯒꯤ ꯑꯗꯨꯛ ꯅꯤꯡꯉꯥꯏ ꯆꯥꯎꯕꯅꯣ? ꯃꯥꯗꯤ ꯐꯠꯇꯕꯅꯤ, ꯈ꯭ꯋꯥꯏꯗꯒꯤ ꯐꯠꯇꯕ ꯃꯤꯅꯤ꯫ ꯑꯗꯨꯕꯨꯅꯦ꯫" ꯕ꯭ꯔꯖꯅ ꯈꯥꯏꯕ ꯉꯨꯝ ꯆꯥꯛꯂꯤꯕ ꯊꯃꯣꯏꯗꯨꯗ ꯇꯥꯏꯅꯕ ꯂꯦꯞꯂꯒ ꯃꯈꯨꯠꯅ ꯆꯦꯠꯅ ꯄꯥꯏꯁꯤꯜꯂꯒ ꯁꯣꯟꯊꯥꯡꯅꯅ ꯁꯣꯜꯂꯛꯏ꯫ "ꯈ꯭ꯋꯥꯏꯗꯒꯤ ꯐꯠꯇꯕ ꯌꯥꯝꯕꯨꯡ ꯅꯪꯁꯦ ꯑꯩꯅ ꯈ꯭ꯋꯥꯏꯗꯒꯤ ꯍꯦꯟꯅ ꯅꯨꯡꯁꯤꯌꯦ꯫" ꯅꯨꯡꯁꯤꯕ ꯍꯩꯔꯨꯕꯅ ꯀꯞꯄꯁꯨ ꯍꯩꯔꯦ꯫ ꯑꯗꯨꯕꯨ ꯅꯨꯡꯁꯤꯕꯗꯤ ꯂꯣꯏꯈ꯭ꯔꯦ, ꯄꯤꯔꯥꯡꯗꯤ ꯍꯦꯟꯅ ꯍꯦꯟꯒꯠꯂꯛꯂꯦ꯫ ꯑꯆꯠ ꯑꯋꯣꯛꯁꯤꯡꯅ ꯃꯥꯕꯨ ꯐꯜꯂꯞ ꯐꯜꯂꯞ ꯌꯦꯡꯂꯝꯃꯤ꯫ ꯐꯅ ꯀꯨꯏꯅ ꯀꯞꯂꯝꯃꯤ, ꯄꯤꯔꯥꯡꯅ ꯂꯣꯏꯈ꯭ꯔꯁꯨ ꯃꯩꯆꯥꯛꯇꯤ ꯂꯦꯡꯗ ꯂꯩꯔꯤ꯫ ꯈꯔ ꯇꯞꯊꯈ꯭ꯔꯕ ꯃꯇꯨꯡꯗ ꯃꯤꯠꯃꯥꯡꯗ ꯀꯅꯥꯒꯨꯝꯕ ꯑꯃ ꯂꯦꯞꯂꯔꯦ꯫ ꯃꯈꯣꯡꯒꯤ ꯁꯔꯨꯛ ꯈꯛꯇꯅꯤ ꯎꯈꯤꯕ꯫ ꯀꯅꯥꯅꯣ ꯈꯟꯅ ꯌꯦꯡꯒꯦ ꯍꯣꯠꯅꯔꯤꯉꯩ ꯇꯥꯈꯤꯗꯕ ꯀꯨꯏꯔꯕ ꯈꯣꯟꯖꯦꯜ ꯑꯗꯨꯅ ꯍꯥꯏꯔꯛꯏ, "ꯈꯔ ꯀꯞꯄꯗꯤ ꯍꯧꯒꯠꯂꯣ꯫" ꯏꯉꯛ ꯉꯛꯂꯨꯔꯦ ꯈꯣꯟꯖꯦꯜꯗꯣ꯫ ꯄꯤꯔꯥꯡ ꯃꯔꯤꯛ ꯈꯔ ꯂꯩꯔꯤꯕꯗꯨ ꯌꯥꯝꯅ ꯊꯨꯅ ꯊꯤꯟꯒꯠꯈ꯭ꯔꯒ ꯅꯨꯄꯥꯗꯨꯒꯤ ꯃꯥꯏꯊꯣꯡꯗꯨ ꯌꯦꯡꯂꯛꯏ꯫